ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯃꯅꯤꯄꯨꯔꯗ ꯂꯣꯛꯗꯥꯎꯟ ꯁꯥꯡꯗꯣꯛꯈꯤꯕ, ꯄ꯭ꯔꯙꯥꯟ ꯃꯟꯇ꯭ꯔꯤꯅ ꯋꯥꯇꯔ ꯁꯄ꯭ꯂꯥꯏ ꯄ꯭ꯔꯣꯖꯦꯛ ꯖꯇ꯭ꯔꯥ ꯍꯨꯟꯈꯤꯕ, ꯃꯅꯤꯄꯨꯔꯒꯤ ꯃꯍꯥꯔꯥꯖ ꯁꯅꯥꯖꯥꯎꯕ ꯂꯩꯁꯦꯝꯕ MP ꯑꯣꯏꯅ ꯋꯥꯁꯛ ꯂꯧꯈꯤꯕ ꯑꯃꯁꯨꯡ ꯄ꯭ꯔꯙꯥꯟ ꯃꯟꯇ꯭ꯔꯤꯒꯤ 67ꯁꯨꯕ ꯄꯨꯛꯅꯤꯡꯒꯤ ꯋꯥ ꯃꯟ ꯀꯤ ꯕꯥꯠ꯫ ꯃꯅꯤꯄꯨꯔꯗ ꯀꯣꯚꯤꯗ-19 ꯄꯣꯖꯤꯇꯤꯚ ꯑꯣꯏꯕꯒꯤ ꯆꯥꯡ ꯍꯦꯟꯒꯠꯂꯛꯂꯤꯕꯁꯤ ꯌꯦꯡꯂꯒ, ꯔꯥꯖ꯭ꯌ ꯁꯤꯟꯕ ꯊꯨꯡꯕꯗ ꯌꯨꯝꯁꯀꯩꯁ ꯅꯨꯃꯤꯠꯀꯤ ꯅꯨꯡꯊꯤꯜ ꯄꯨꯡ 2ꯗꯒꯤ ꯅꯨꯃꯤꯠ 14ꯅꯤ ꯇꯣꯇꯦꯜ ꯂꯣꯛꯗꯥꯎꯟ ꯂꯥꯎꯊꯣꯛꯈ꯭ꯔꯦ꯫ ꯏꯝꯐꯥꯜꯗ ꯂꯩꯕ ꯃꯨꯈ꯭ꯌ ꯃꯟꯇ꯭ꯔꯤꯒꯤ ꯁꯦꯀ꯭ꯔꯦꯇꯔꯤꯌꯦꯠꯇ ꯄꯥꯡꯊꯣꯛꯄ ꯄꯥꯎꯒꯤ ꯃꯤꯐꯝ ꯑꯃꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏ, ꯂꯣꯛꯗꯥꯎꯟ ꯑꯁꯤꯒꯤ ꯑꯍꯥꯟꯕ ꯅꯨꯃꯤꯠ 7ꯅꯤ ꯑꯣꯕꯖꯥꯔꯕꯦꯁꯟ ꯄꯤꯔꯤꯌꯗ ꯑꯣꯏꯒꯅꯤ꯫ ꯂꯣꯛꯗꯥꯎꯟ ꯃꯅꯨꯡꯗ ꯀꯔꯐ꯭ꯌꯨ ꯂꯩꯒꯅꯤ, ꯁ꯭ꯔꯤ ꯕꯤꯔꯦꯟꯅ ꯍꯥꯏ꯫ ꯍꯧꯖꯤꯛ ꯑꯣꯏꯔꯛꯏꯕ ꯗꯤꯕ꯭ꯂꯞꯃꯦꯟ, ꯊꯧꯕꯥꯜꯒꯤ, ꯑꯗꯒꯤ ꯃꯄꯥꯟꯗꯒꯤ ꯍꯜꯂꯛꯄ CRPF, ꯀꯥꯡꯄꯣꯛꯄꯤꯗ, ꯑꯗꯒꯤ ꯑꯁꯥꯝ ꯔꯥꯏꯐꯜꯁꯇ ꯑꯣꯏꯔꯛꯏꯕ ꯁꯤ ꯃꯌꯥꯝ, ꯑꯗꯨꯒ ꯊꯧꯕꯥꯜꯒꯤ ꯃꯐꯝ ꯈꯔꯗ ꯀꯟꯐ꯭ꯌꯨꯖꯤꯡ ꯂꯩꯕ ꯃꯑꯣꯡꯗ ꯈꯔ ꯀ꯭ꯔꯤꯌꯦꯠ ꯇꯧꯔꯛꯄ, ꯑꯩꯈꯣꯏꯅ ꯍꯧꯖꯤꯛꯃꯛꯇꯤ ꯃꯁꯤ ꯂꯣꯀꯦꯜ ꯇ꯭ꯔꯥꯟꯁꯃꯤꯁꯟ ꯂꯩꯔꯦꯅ ꯑꯩꯈꯣꯏꯅ ꯍꯥꯏꯕꯁꯨ ꯉꯟꯃꯜꯂꯤ, ꯃꯥꯟꯕꯒꯨꯝꯕ ꯊꯣꯛꯂꯛꯄ ꯍꯥꯏꯕ ꯇꯥꯔꯦ꯫ ꯑꯗꯨꯅ ꯁꯤꯒꯨꯝꯕ ꯁꯤꯆꯨꯋꯦꯁꯟꯁꯤꯗꯒꯤ ꯀꯦꯕꯤꯅꯦꯠꯅ ꯌꯥꯝ ꯃꯔꯨꯑꯣꯏꯅ ꯑꯩꯈꯣꯏꯒꯤ ꯚꯥꯏꯔꯁꯁꯤꯅ ꯑꯩꯈꯣꯏꯗ ꯑꯋꯥꯕ ꯄꯤꯔꯤ, ꯃꯤ ꯅꯥꯅꯔꯤꯒ ꯍꯥꯏꯕꯁꯤ ꯀꯥꯎꯊꯣꯔꯛꯄ ꯃꯥꯟꯕ ꯑꯩꯈꯣꯏꯒꯤ ꯃꯤꯌꯥꯝꯒꯤ ꯃꯨꯚꯃꯦꯟꯠꯇ ꯄꯤꯛꯅꯤꯛꯀꯁꯤ ꯍꯦꯛꯇ ꯀꯥꯏ ꯀꯥꯏꯗꯅꯣ ꯃꯐꯝ ꯃꯔꯥꯡ ꯈꯪꯗꯅ ꯆꯠꯅꯔꯛꯄꯤ, ꯕꯁꯇ ꯄꯨꯂꯞ ꯄꯨꯂꯞ ꯃꯤ ꯇꯣꯡꯉꯛꯄꯤ, ꯁꯣꯁꯤꯌꯦꯜ ꯗꯤꯁꯇꯦꯟꯁꯤꯡ ꯃꯦꯟꯇꯦꯟ ꯇꯧꯔꯛꯇꯕꯤ, ꯄꯨꯂꯤꯁꯅ ꯀꯌꯥꯝ ꯀꯨꯏꯅ ꯀꯌꯥ ꯕꯁ ꯈꯨꯗꯤꯡꯒꯤ ꯁꯦꯟꯅꯕꯗꯤ ꯉꯝꯄꯣꯠꯇꯦ꯫ ꯑꯗꯩ ꯁꯝ ꯗꯤꯁꯇ꯭ꯔꯤꯛ ꯈꯔꯗ ꯑꯣꯇꯣ ꯔꯤꯛꯁꯣ ꯁꯥꯔꯚꯤꯁ ꯇꯧꯔꯛꯄꯒꯨꯝꯕ, ꯏꯔꯥꯏ ꯂꯥꯏꯊꯣꯛꯅꯔꯛꯄ ꯃꯈꯩ ꯄꯣꯠ ꯂꯥꯛꯄ, ꯑꯗꯨꯒ ꯁꯣꯝꯗꯅ ꯅꯥꯕꯒꯤ ꯃꯁꯤꯡꯁꯤ ꯋꯥꯡꯉꯦ ꯍꯥꯏꯕ ꯅꯠꯇꯦ, ꯂꯥꯏꯕꯛ ꯐꯕꯒꯤ ꯑꯩꯈꯣꯏ ꯍꯧꯖꯤꯛ ꯑꯁꯤ ꯑꯅꯥ ꯌꯥꯎꯗꯕꯒꯤ ꯋꯥꯅꯤ꯫ ꯑꯗꯨꯅ ꯑꯩꯅ ꯃꯅꯤꯄꯨꯔꯒꯤ ꯃꯤꯌꯥꯝꯗ ꯑꯄꯤꯜ ꯇꯧꯅꯤꯡꯕꯁꯦ, ꯃꯁꯤꯒꯤ ꯂꯥꯏꯅꯥꯁꯤ ꯀꯔꯤꯅꯣ, ꯃꯥꯅ ꯇꯧꯔꯛꯀꯗꯣꯏ ꯄꯣꯠꯁꯤ ꯀꯔꯤꯅꯣ, ꯇꯧꯔꯛꯏ ꯄꯣꯠꯁꯤ ꯀꯔꯤꯅꯣ ꯍꯥꯏꯁꯤ ꯚꯥꯞ ꯇꯥꯗꯕ ꯄꯣꯠ ꯑꯃ ꯑꯣꯏꯕꯅꯤꯅ ꯑꯩꯈꯣꯏ ꯆꯦꯛꯁꯤꯟꯕ ꯗꯔꯀꯥꯔ ꯂꯩꯌꯦꯕ꯫ ꯑꯗꯨꯅ ꯑꯩꯈꯣꯏ ꯁ꯭ꯇꯦꯠ ꯒꯣꯔꯃꯦꯟꯅ, ꯀꯦꯕꯤꯅꯦꯠꯅ ꯃꯨꯟꯅ ꯈꯟꯅꯔꯕ ꯃꯇꯨꯡꯗ ꯑꯩꯈꯣꯏ ꯂꯣꯛꯗꯥꯎꯟꯁꯤ ꯅꯨꯃꯤꯠ 14ꯅꯤ, ꯑꯍꯥꯟꯕꯒꯤ 7 ꯗꯦꯖ ꯑꯃ ꯑꯩꯈꯣꯏ ꯑꯣꯕꯖꯥꯔꯕꯦꯁꯟ ꯑꯣꯏꯅ 7 ꯗꯦꯖ ꯑꯃ ꯀꯥꯔꯐ꯭ꯌꯨ ꯇꯧꯔꯅꯤ꯫ Then if require 14 days ꯐꯥꯎ ꯁꯥꯡꯗꯣꯛꯅꯕꯒꯤ ꯃꯗꯨꯒꯤ ꯑꯩꯈꯣꯏ ꯔꯤꯖꯣꯂꯨꯁꯟ ꯑꯃ ꯑꯩꯈꯣꯏ ꯀꯦꯕꯤꯅꯦꯠꯅ ꯂꯧꯔꯦ꯫ ꯂꯣꯛꯗꯥꯎꯟ ꯃꯅꯨꯡꯗ ꯀꯔꯐ꯭ꯌꯨ ꯊꯝꯒꯅꯤ꯫ ꯃꯁꯤ ꯃꯌꯥꯝꯅ ꯋꯥꯔꯧꯕꯤꯒꯅꯨ, ꯃꯔꯝꯗꯤ ꯊꯧꯑꯣꯏꯗꯕ, ꯑꯗꯒꯤ ꯌꯥꯝꯅ ꯄ꯭ꯔꯣꯇꯣꯀꯣꯜ ꯆꯠꯂꯛꯇꯕ, SOP ꯆꯠꯂꯛꯇꯕ ꯃꯌꯥꯝ ꯑꯃ ꯌꯥꯎꯔꯛꯄꯗꯒꯤꯅꯤ ꯑꯩꯈꯣꯏꯅ ꯈꯤꯇꯪ ꯁ꯭ꯇ꯭ꯔꯤꯟꯖꯦꯟꯠ ꯑꯣꯏꯕ ꯇꯧꯖꯔꯛꯏꯁꯦ꯫ ꯑꯗꯨ ꯃꯌꯥꯝꯅ, ꯃꯅꯤꯄꯨꯔ ꯃꯤꯌꯥꯝꯅ ꯋꯥꯔꯧꯕꯤꯔꯣꯏ꯫ ꯂꯥꯏꯐ ꯁꯦꯚ ꯇꯧꯕꯁꯤꯅ ꯄꯨꯝꯅꯃꯛꯇꯒꯤ ꯏꯝꯄꯣꯔꯇꯦꯟꯁ ꯑꯣꯏ, ꯑꯗꯨꯅ ꯑꯩꯈꯣꯏꯅ ꯇꯧꯖꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯔꯥꯖ꯭ꯌ ꯑꯁꯤꯒꯤ ꯈ꯭ꯋꯥꯏꯗꯒꯤ ꯆꯥꯎꯕ ꯃꯅꯤꯄꯨꯔ ꯋꯥꯇꯔ ꯁꯄ꯭ꯂꯥꯏ ꯄ꯭ꯔꯣꯖꯦꯛꯀꯤ ꯖꯇ꯭ꯔꯥ ꯁꯒꯣꯜꯁꯦꯟ ꯅꯨꯃꯤꯠꯇ ꯍꯨꯟꯈ꯭ꯔꯦ꯫ ꯚꯤꯗꯤꯑꯣ ꯀꯟꯐꯔꯦꯟꯁꯤꯡꯒꯤ ꯈꯨꯠꯊꯥꯡꯗ ꯄ꯭ꯔꯣꯖꯦꯛ ꯑꯗꯨꯒꯤ ꯖꯇ꯭ꯔꯥ ꯍꯨꯜꯂꯗꯨꯅ ꯁ꯭ꯔꯤ ꯃꯣꯗꯤꯅ ꯍꯥꯏ, ꯄ꯭ꯔꯣꯖꯦꯛ ꯑꯁꯤꯅ ꯔꯥꯖ꯭ꯌ ꯑꯁꯤꯒꯤ ꯏꯁꯤꯡꯒꯤ ꯑꯋꯥꯕ ꯀꯣꯛꯍꯜꯂꯒꯅꯤ ꯑꯃꯗꯤ ꯅꯨꯄꯤꯁꯤꯡꯅ ꯂꯥꯞꯅ ꯏꯁꯤꯡ ꯁꯣꯛꯄ ꯆꯠꯄꯒꯤ ꯑꯋꯥꯕ ꯂꯩꯔꯔꯣꯏ꯫ ꯁ꯭ꯔꯤ ꯃꯣꯗꯤꯅ ꯍꯥꯏ꯫ आज मणिपुर सहित पूरा भारत खुले में शौच से मुक्त होने की घोषणा कर चुका है। आज भारत के हर गांव तक बिजली का कनेक्शन पहुंच चुका है। करीब करीब हर परिवार बिजली से कनेक्टेड है। एलपीजी गैस गरीब से गरीब के किचन तक पहुंच चुकी है। हर गांव को अच्छी सड़क से जोड़ा जा रहा है। हर गरीब बेघर को रहने के लिए अच्छे घर उपलब्ध कराए जा रहे हैं। एक बड़ी कमी रहती थी साफ पानी की, तो उसका पूरा करने के लिए भी मिशन मोड पर जल पहुंचाने का काम चल रहा है। आप सबके बीच आने का मौका मिला, एक बहुत सपने लेकर के इस योजना को शुरुआत कर रहे हैं। मणिपुर देश को दिशा दिखाएगा। ꯃꯅꯤꯄꯨꯔꯒꯤ ꯃꯍꯥꯔꯥꯖ ꯁꯅꯥꯖꯥꯎꯕ ꯂꯩꯁꯦꯝꯕ ꯔꯥꯖ꯭ꯌ ꯁꯚꯥꯒꯤ ꯃꯦꯝꯕꯔ ꯑꯣꯏꯅ ꯌꯨꯝꯁꯀꯩꯁ ꯅꯨꯃꯤꯠꯇ ꯋꯥꯁꯛ ꯂꯧꯈꯤ꯫ ꯔꯥꯖ꯭ꯌ ꯁꯚꯥ ꯆꯦꯝꯕꯔꯗ ꯄꯥꯡꯊꯣꯛꯈꯤꯕ ꯊꯧꯔꯝꯗ ꯔꯥꯖ꯭ꯌ ꯁꯚꯥꯒꯤ ꯆꯦꯌꯔꯃꯦꯟ ꯑꯦꯝ ꯚꯦꯡꯀ꯭ꯌꯥ ꯅꯥꯏꯗꯨꯅ ꯃꯍꯥꯛꯄꯨ ꯑꯦꯝ.ꯄꯤ. ꯑꯣꯏꯅ ꯋꯥꯁꯛ ꯂꯧꯈꯤ꯫ ꯁ꯭ꯔꯤ ꯁꯅꯥꯖꯥꯎꯕ ꯂꯩꯁꯦꯝꯕꯅ ꯅꯥꯠꯀꯤ ꯐꯤꯖꯣꯜ ꯁꯦꯠꯇꯨꯅ ꯃꯅꯤꯄꯨꯔꯤ ꯂꯣꯟꯗ ꯋꯥꯁꯛ ꯂꯧꯈꯤ꯫ ꯀꯥꯎꯟꯁꯤꯜ ꯑꯣꯐ ꯁ꯭ꯇꯦꯠꯀꯤ ꯃꯦꯝꯕꯔ ꯑꯃ ꯑꯣꯏꯅ ꯃꯤꯈꯜꯗ ꯈꯟꯕꯤꯔꯕ ꯃꯍꯥꯔꯥꯖ ꯁꯅꯥꯖꯥꯎꯕ ꯂꯩꯁꯦꯝꯕ ꯑꯩꯍꯥꯛꯅ ꯂꯥꯏꯅꯤꯡꯊꯧ ꯁꯅꯥꯃꯍꯤ, ꯏꯕꯨꯙꯧ ꯄꯥꯈꯪꯕ ꯁ꯭ꯔꯤ ꯁ꯭ꯔꯤ ꯒꯣꯕꯤꯟꯗꯖꯤ ꯑꯃꯗꯤ ꯂꯩꯔꯤꯕ ꯏꯁꯣꯔ ꯄꯨꯝꯅꯃꯛꯄꯨ ꯌꯦꯡꯗꯨꯅ ꯋꯥꯁꯛꯆꯔꯤ ꯃꯗꯨꯗꯤ ꯑꯩꯍꯥꯛꯅ ꯑꯥꯏꯟꯅ ꯂꯤꯡꯂꯤꯕ ꯚꯥꯔꯠꯀꯤ ꯁꯪꯕꯤꯙꯥꯟꯕꯨ ꯆꯦꯠꯅ ꯊꯥꯖꯅ ꯑꯃꯁꯨꯡ ꯂꯨꯅ ꯅꯤꯡꯖꯅ ꯆꯠꯆꯒꯅꯤ꯫ ꯚꯥꯔꯠꯀꯤ ꯃꯅꯤꯡ ꯇꯧꯅ ꯄꯥꯟꯖꯕ ꯑꯃꯁꯨꯡ ꯑꯄꯨꯟꯕ ꯐꯤꯕꯝꯕꯨ ꯀꯥꯏꯍꯟꯗꯅꯕ ꯊꯝꯖꯒꯅꯤ, ꯑꯗꯨꯒ ꯍꯧꯖꯤꯛ ꯄꯥꯏꯈꯠꯀꯗꯧꯔꯤꯕ ꯏꯊꯧꯗꯥꯡꯁꯤꯡ ꯑꯁꯤ ꯄꯨꯛꯆꯦꯜ ꯁꯦꯡꯅ ꯄꯥꯡꯊꯣꯛꯆꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ 67ꯁꯨꯕ ꯄꯨꯛꯅꯤꯡꯒꯤ ꯋꯥ ꯃꯟ ꯀꯤ ꯕꯥꯠ ꯅꯣꯡꯃꯥꯏꯖꯤꯡ ꯅꯨꯃꯤꯠꯇ ꯑꯥꯀꯥꯁꯕꯥꯅꯤꯒꯤ ꯊꯣꯡꯗ ꯁꯟꯗꯣꯛꯈꯤ꯫ ꯄ꯭ꯔꯙꯥꯟ ꯃꯟꯇ꯭ꯔꯤꯒꯤ ꯄꯨꯛꯅꯤꯡꯒꯤ ꯋꯥ ꯑꯁꯤꯒꯤ ꯃꯇꯥꯡꯗ ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ ꯑꯦꯝ.ꯁꯤ. ꯑꯔꯨꯟꯅ ꯑꯁꯨꯝꯅ ꯐꯣꯡꯗꯣꯛꯂꯤ꯫ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯊꯥ ꯈꯨꯗꯤꯡꯒꯤ ꯑꯔꯣꯏꯕ ꯅꯣꯡꯃꯥꯏꯖꯤꯡ ꯅꯨꯃꯤꯠꯇ ꯄꯤꯕ ꯃꯍꯥꯛꯀꯤ ꯃꯟ ꯀꯤ ꯕꯥꯠ ꯉꯁꯤ 67ꯁꯨꯕ ꯑꯣꯏꯅ ꯄꯤꯈ꯭ꯔꯦ꯫ ꯉꯁꯤꯒꯤ ꯃꯍꯥꯛꯀꯤ ꯋꯥꯔꯣꯜꯗ ꯄꯟꯈꯤꯕ ꯑꯆꯧꯕ ꯋꯥꯐꯝ ꯑꯅꯤꯗꯤ ꯀꯣꯚꯤꯗ ꯑꯃꯁꯨꯡ ꯀꯥꯔꯒꯤꯜ ꯑꯅꯤꯁꯤꯅꯤ꯫ ꯀꯥꯔꯒꯤꯜꯒꯤ ꯂꯥꯟꯐꯝ ꯑꯗꯨꯗ ꯏꯟꯗꯤꯌꯥꯒꯤ ꯃꯊꯧꯅꯥ ꯂꯩꯔꯕ ꯂꯥꯟꯃꯤ ꯀꯌꯥꯅ ꯂꯩꯕꯥꯛ ꯑꯁꯤꯒꯤ ꯅꯤꯡꯇꯝꯕ ꯑꯃꯁꯨꯡ ꯏꯀꯥꯏ ꯈꯨꯝꯅꯕ ꯉꯥꯛꯅꯕ ꯂꯥꯟ ꯁꯣꯛꯅꯈꯤ, ꯈꯔ ꯑꯃꯅ ꯁꯍꯤꯗ ꯑꯣꯏꯈꯤ꯫ ꯑꯗꯨꯕꯨ ꯂꯥꯟꯐꯝ ꯑꯗꯣ ꯏꯟꯗꯤꯌꯥꯅ ꯃꯥꯏ ꯄꯥꯛꯈꯤ꯫ ꯑꯗꯨꯒꯨꯝꯕ ꯂꯥꯟꯐꯝ ꯑꯗꯨ ꯄꯥꯀꯤꯁꯇꯥꯟꯒꯤ ꯀꯔꯥꯝ ꯆꯥꯎꯕ ꯑꯃꯁꯨꯡ ꯃꯈꯣꯏꯒꯤ ꯂꯩꯕꯥꯛ ꯃꯅꯨꯡꯗ ꯂꯩꯕ ꯎꯡꯈꯠꯅꯕ ꯀꯌꯥ ꯂꯣꯠꯁꯤꯟꯅꯅꯕꯒꯤꯗꯃꯛꯇ ꯏꯟꯗꯤꯌꯥꯗ ꯂꯥꯟ ꯇꯧꯔꯛꯈꯤꯕꯅꯤ ꯍꯥꯏꯗꯅ ꯃꯍꯥꯛꯅ ꯐꯣꯡꯗꯣꯛꯈꯤ꯫ ꯉꯁꯤ ꯑꯁꯤ ꯀꯥꯔꯒꯤꯜꯒꯤ ꯂꯥꯟ ꯃꯥꯏ ꯄꯥꯛꯄ ꯅꯨꯃꯤꯠꯅꯤ꯫ ꯀꯔꯝꯕ ꯐꯤꯕꯝꯗ ꯂꯥꯟ ꯑꯁꯤ ꯁꯣꯛꯅꯈꯤꯕꯒꯦ ꯍꯥꯏꯕꯁꯤ ꯏꯟꯗꯤꯌꯥꯅ ꯀꯩꯗꯧꯅꯨꯡꯗ ꯀꯥꯎꯔꯣꯏ ꯍꯥꯏꯅ ꯃꯍꯥꯛꯅ ꯑꯃꯨꯛꯀ ꯍꯟꯅ ꯂꯩꯕꯥꯛ ꯑꯁꯤꯒꯤ ꯁꯤꯡꯅꯕ ꯑꯃꯁꯨꯡ ꯁꯤꯡꯅꯕ ꯀꯌꯥ ꯂꯥꯛꯁꯤꯟꯅꯕ ꯍꯣꯠꯅꯔꯤꯕꯁꯤꯡꯒꯤ ꯃꯇꯥꯡꯗ ꯑꯅꯧꯕ ꯈꯨꯗꯝ ꯑꯃ ꯑꯣꯏꯅ ꯄꯟꯈꯤ꯫ ꯏꯟꯗꯤꯌꯥꯒꯤ ꯍꯧꯖꯤꯛ ꯊꯦꯡꯅꯔꯤꯕ ꯑꯆꯧꯕ ꯁꯃꯁ꯭ꯌꯥ ꯑꯃ ꯑꯣꯏꯅ ꯀꯣꯚꯤꯗ-19ꯒꯤ ꯁꯃꯁ꯭ꯌꯥ ꯑꯁꯤ ꯃꯍꯥꯛꯅ ꯄꯟꯈꯤ꯫ ꯀꯣꯚꯤꯗ-19ꯒꯤ ꯆꯥꯡ ꯑꯁꯤ ꯅꯣꯡꯃ ꯅꯣꯡꯃꯒꯤ ꯏꯟꯗꯤꯌꯥꯗ ꯍꯦꯟꯒꯠꯂꯛꯏꯕꯅꯤ꯫ ꯃꯁꯤꯗꯒꯤ ꯂꯥꯟꯊꯣꯛꯅꯕ ꯏꯟꯗꯤꯌꯥꯅ ꯇꯣꯉꯥꯟ ꯇꯣꯉꯥꯟꯕ ꯊꯧꯔꯥꯡ ꯀꯌꯥꯒ ꯂꯣꯏꯅꯅ ꯍꯣꯠꯅꯔꯤ꯫ ꯁꯃꯁ꯭ꯌꯥ ꯑꯁꯤ ꯃꯥꯂꯦꯝꯒꯤ ꯑꯣꯏꯕ ꯊꯥꯛꯇ ꯂꯩꯕꯅꯤꯅ, ꯁꯃꯁ꯭ꯌꯥꯁꯤꯕꯨ ꯊꯦꯡꯅꯅꯕ ꯍꯣꯠꯅꯕ ꯃꯇꯝꯗ ꯂꯅꯥꯏ ꯃꯤꯑꯣꯏ ꯑꯃꯗꯒꯤ ꯍꯧꯔꯒ ꯃꯥꯂꯦꯝꯒꯤ ꯂꯩꯕꯥꯛꯁꯤꯡꯒꯤ ꯊꯧꯗꯥꯡ ꯀꯌꯥ ꯑꯃ ꯂꯩ꯫ ꯄ꯭ꯔꯥꯏꯝ ꯃꯤꯅꯤꯁꯇꯔꯅ ꯂꯅꯥꯏ ꯃꯤꯑꯣꯏ ꯑꯃ ꯑꯣꯏꯅ ꯏꯁꯥꯒꯤ ꯊꯧꯗꯥꯡ ꯂꯧꯅꯕ ꯅꯤꯡꯁꯤꯡꯈꯤ꯫ ꯃꯍꯥꯛꯅ ꯃꯅꯤꯡ ꯆꯠꯄ ꯁꯤꯐꯥꯏ ꯑꯣꯏꯗꯅꯕ ꯃꯤꯌꯥꯝꯗ ꯍꯥꯏꯈꯤ꯫ ꯃꯥꯏ ꯆꯤꯟ ꯈꯨꯝꯕ ꯑꯃꯁꯨꯡ ꯉꯥꯛꯐꯝ ꯊꯣꯛꯄ ꯄꯥꯂꯟ ꯉꯥꯛꯄ ꯍꯥꯏꯕꯁꯤ ꯀꯣꯚꯤꯗ-19 ꯊꯦꯡꯅꯕꯗ ꯑꯆꯧꯕ ꯊꯧꯗꯥꯡ ꯑꯃ ꯑꯣꯏꯒꯗꯧꯔꯤꯕꯅꯤ꯫ ꯀꯣꯚꯤꯗ-19 ꯍꯧꯖꯤꯛꯁꯨ ꯍꯥꯟꯅꯒꯨꯝꯅ ꯁꯥꯊꯤꯔꯤꯕꯅꯤ, ꯃꯁꯤꯒꯤ ꯆꯦꯛꯁꯤꯟ ꯊꯧꯔꯥꯡꯗ ꯀꯣꯝꯊꯣꯛꯄ ꯌꯥꯗ꯭ꯔꯤ ꯍꯥꯏꯅ ꯃꯤꯌꯥꯝꯗ ꯑꯃꯨꯛꯀ ꯍꯟꯅ ꯆꯦꯛꯁꯤꯟꯋꯥ ꯊꯝꯈꯤ꯫ ꯂꯩꯕꯥꯛ ꯑꯁꯤꯒꯤ ꯁꯃꯁ꯭ꯌꯥ ꯑꯁꯤ ꯂꯥꯛꯁꯤꯟꯕ ꯉꯝꯗꯕ ꯃꯑꯣꯡꯗ ꯆꯠꯈꯤꯕꯗꯤ ꯅꯠꯇ꯭ꯔꯤ ꯍꯥꯏꯅꯤꯡꯕꯅꯤ꯫ ꯀꯣꯚꯤꯗ-19 ꯊꯦꯡꯅꯅꯕ ꯍꯣꯠꯅꯔꯤꯕ ꯃꯇꯝꯁꯤꯗ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠꯁꯤꯡꯗ ꯈꯨꯠꯁꯥ ꯍꯩꯕꯒꯤ ꯄꯣꯠꯊꯣꯛ ꯄꯨꯊꯣꯛꯅꯕ ꯍꯣꯠꯅꯔꯛꯄ ꯑꯁꯤ ꯄ꯭ꯔꯥꯏꯝ ꯃꯤꯅꯤꯁꯇꯔꯅ ꯐꯣꯡꯗꯣꯛꯈꯤ꯫ ꯈꯨꯗꯝ ꯈꯔ ꯄꯤꯕꯗ ꯃꯍꯥꯛꯅ ꯄꯟꯈꯤꯕꯁꯤ ꯂꯗꯥꯈ, ꯀꯨꯠꯆ, ꯕꯤꯍꯥꯔ, ꯖꯔꯈꯥꯟ, ꯇ꯭ꯔꯤꯄꯨꯔꯥ, ꯃꯅꯤꯄꯨꯔ ꯑꯃꯗꯤ ꯑꯁꯥꯝꯒꯨꯝꯕ ꯃꯐꯝꯁꯤꯡꯗ ꯑꯐꯪꯕ ꯔꯤꯁꯣꯔꯁꯁꯤꯡꯅ ꯑꯅꯧꯕ ꯄꯣꯠꯊꯣꯛ ꯄꯨꯊꯣꯛꯂꯛꯄ ꯑꯁꯤ ꯁꯤꯡꯊꯥꯈꯤ꯫ ꯃꯔꯨꯑꯣꯏꯅ ꯑꯋꯥꯡ ꯅꯣꯡꯄꯣꯛꯀꯤ ꯋꯥꯒꯤ ꯄꯣꯠꯊꯣꯛꯁꯤꯡ ꯁꯤꯡꯊꯥꯕ ꯌꯥꯕꯗ ꯋꯥꯅ ꯁꯥꯕ ꯏꯁꯤꯡ ꯍꯥꯞꯅꯕ ꯑꯃꯗꯤ ꯇꯤꯐꯤꯟ ꯕꯣꯛꯁꯅꯆꯤꯡꯕ ꯁꯥꯔꯛꯄ ꯑꯁꯤ ꯃꯍꯥꯛꯅ ꯄꯟꯈꯤ꯫ ꯃꯍꯥꯛꯅ ꯈꯨꯗꯤꯡꯃꯛ ꯑꯁꯦ ꯑꯥꯠꯃ ꯅꯤꯔꯚꯔ ꯚꯥꯔꯠ ꯔꯣꯝꯗ ꯊꯥꯡꯖꯤꯟꯕ ꯈꯣꯡꯊꯥꯡꯁꯤꯡꯅꯤ ꯍꯥꯏꯅ ꯄꯟꯈꯤ꯫ ꯌꯥꯝꯅ ꯏꯅꯣꯚꯦꯇꯤꯚ ꯑꯣꯏꯕ ꯄꯣꯠꯊꯣꯛ ꯂꯩꯕꯥꯛ ꯑꯁꯤꯒꯤ ꯃꯐꯝ ꯀꯌꯥꯗ ꯄꯨꯊꯣꯔꯛꯄ ꯍꯥꯏꯕꯁꯦ ꯂꯩꯕꯥꯛ ꯑꯁꯤꯅ ꯃꯤꯄꯥꯟ ꯇꯥꯡꯗꯅ ꯍꯤꯡꯅꯕꯒꯤ ꯑꯆꯨꯝꯕ ꯈꯣꯡꯊꯥꯡꯅꯤ ꯍꯥꯏꯅ ꯃꯍꯥꯛꯅ ꯂꯧꯈꯤ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯂꯤꯖꯈꯤꯕ ꯃꯥꯏꯕꯝ ꯗꯤꯖꯃꯅꯤ꯫